ꯀꯣꯏꯔꯦꯡꯒꯩꯒꯤ ꯑꯦꯌꯔꯐꯤꯜꯁꯤ ꯑꯩꯈꯣꯏ ꯅꯦꯁꯅꯦꯜ ꯍꯦꯔꯤꯇꯦꯖ ꯁꯥꯏꯠ ꯑꯣꯏꯍꯟꯅꯕ MP ꯁꯅꯥꯖꯥꯎꯕꯅ ꯄꯥꯔꯂꯥꯃꯦꯟꯗ ꯄꯨꯊꯣꯛꯈ꯭ꯔꯦ ꯍꯥꯏꯕ ꯋꯥꯐꯝꯁꯨ ꯂꯩꯔꯦ꯫ ꯑꯗꯨꯒ ꯑꯩꯈꯣꯏ ꯉꯔꯥꯡ ꯉꯔꯥꯡꯃꯛꯁꯨ ꯑꯩꯈꯣꯏ ꯃꯗꯨꯗꯨꯒꯤ ꯃꯌꯥꯝꯁꯤ ꯄ꯭ꯔꯣꯇꯦꯁ ꯇꯧꯗꯅ ꯍꯥꯏꯔꯤꯕ ꯖꯒꯥꯁꯤ ꯑꯩꯈꯣꯏ ꯀꯜꯂꯨ, ꯑꯗꯨ ꯌꯥꯝꯅ ꯑꯩꯈꯣꯏꯒꯤ ꯃꯅꯤꯄꯨꯔꯒꯤ ꯄꯨꯋꯥꯔꯤꯒ ꯃꯔꯤ ꯂꯩꯅꯔꯛꯄ ꯋꯥꯐꯝꯅꯤ ꯍꯥꯏꯗꯅ ꯊꯝꯕ ꯃꯐꯝꯗ ꯄ꯭ꯔꯣꯇꯦꯁ ꯇꯧꯕꯁꯨ ꯂꯩ꯫ ꯑꯗꯨꯅ ꯁ꯭ꯋꯥꯏꯁꯤꯗ ꯑꯩꯈꯣꯏ ꯀꯣꯏꯔꯦꯡꯒꯤ ꯑꯦꯌꯔꯐꯤꯜꯁꯤ ꯅꯦꯁꯅꯦꯜ ꯍꯦꯔꯤꯇꯦꯖ ꯁꯥꯏꯠ ꯑꯣꯏꯍꯟꯅꯕꯒꯤ ꯋꯥꯐꯝ ꯑꯃ ꯂꯥꯛꯏꯁꯦ, ꯁꯤ ꯀꯔꯤ ꯃꯔꯝꯒꯤꯅꯣ, ꯃꯁꯤꯒꯤ ꯏꯝꯄꯣꯔꯇꯦꯟꯁꯁꯤ ꯀꯔꯤꯅꯣ ꯍꯥꯏꯕꯁꯤ ꯁꯥꯟꯇꯒꯤ ꯃꯤꯠꯌꯦꯡꯗ ꯀꯔꯤ ꯂꯩꯅ ꯊꯝꯕꯤ, ꯁꯥꯟꯇ? ꯀꯣꯏꯔꯦꯡꯒꯩ ꯑꯦꯌꯔꯐꯤꯜꯒꯤꯁꯦ, ꯃꯁꯤꯒꯤ ꯄꯤꯄꯜ ꯀꯃꯤꯇꯤꯁꯦ ꯑꯩꯅ ꯀꯟꯚꯦꯅꯔ ꯑꯣꯏꯖꯕꯅꯤ ꯍꯥꯏꯇꯥꯔꯦꯀꯣ꯫ ꯍꯣꯏ꯫ ꯃꯁꯤ ꯄꯤꯄꯜ ꯀꯃꯤꯇꯤꯁꯦ ꯑꯩꯅ ꯑꯗꯨꯝ ꯀꯟꯚꯦꯅꯔ ꯑꯣꯏ ꯍꯥꯏꯇꯥꯔꯦ꯫ ꯁꯤꯒꯤ ꯀꯣꯏꯔꯦꯡꯒꯩꯒꯤ ꯋꯥꯔꯤꯁꯤ ꯑꯇꯩ ꯀꯔꯤꯝꯇ ꯅꯠꯇꯦ꯫ ꯀꯣꯏꯔꯦꯡꯒꯩ ꯑꯦꯌꯔꯐꯤꯜꯁꯤ ꯑꯗꯨꯉꯩ ꯁꯦꯀꯦꯟ ꯋꯥꯔꯜ ꯋꯥꯔ ꯃꯇꯝ ꯍꯥꯏꯇꯥꯔꯦ꯫ ꯁꯦꯀꯦꯟ ꯋꯥꯔꯜ ꯋꯥꯔ ꯃꯇꯝ ꯑꯃꯗꯤ ꯕ꯭ꯔꯤꯇꯤꯁꯅ ꯏꯟꯗꯤꯌꯥꯗ ꯂꯥꯛꯑꯕ ꯃꯇꯨꯡꯒꯤ ꯏꯟꯗꯤꯌꯥꯒꯤ ꯂꯥꯟꯃꯤ ꯀꯌꯥ ꯑꯃ ꯑꯁꯤꯒꯤ ꯑꯦꯌꯔꯐꯤꯜꯁꯤꯗꯒꯤ ꯑꯁꯤꯗ ꯑꯁꯣꯛ ꯑꯄꯟ ꯃꯌꯥꯝ ꯑꯃ ꯑꯁꯤꯗ ꯄꯨꯔꯛꯈꯤꯕ, ꯑꯗꯒꯤ ꯑꯅꯧꯕ ꯂꯥꯟꯃꯤ ꯀꯌꯥ ꯑꯃ ꯑꯁꯤꯗ ꯂꯦꯟ ꯇꯧꯈꯤꯕ, then even Myanmar ꯔꯣꯝꯗ ꯂꯥꯟ ꯊꯦꯡꯅꯔꯨꯔꯒ ꯍꯜꯂꯛꯄꯗ ꯌꯥꯎꯔꯛꯄ ꯑꯐꯥꯎ ꯑꯐꯥꯎꯕ ꯏꯟꯗꯤꯌꯥꯒꯤ ꯍꯧꯖꯤꯛ ꯍꯧꯖꯤꯛ ꯃꯃꯤꯡ ꯂꯩꯔꯤꯕ ꯃꯌꯥꯝ ꯑꯃ ꯁꯤꯒꯤ ꯀꯣꯏꯔꯦꯡꯒꯩ ꯑꯦꯌꯔꯐꯤꯜꯁꯤꯗꯒꯤ ꯂꯤꯐ ꯇꯧꯔꯒ ꯃꯅꯤꯄꯨꯔ ꯂꯥꯜꯂꯒ ꯏꯟꯗꯤꯌꯥ, ꯃꯦꯟꯂꯦꯟ ꯏꯟꯗꯤꯌꯥꯗ ꯆꯠꯈꯤꯕꯒꯤ ꯋꯥꯔꯤ ꯀꯌꯥ ꯑꯃ ꯂꯩ ꯍꯥꯏꯇꯥꯔꯦ꯫ ꯑꯗꯒꯤ ꯀꯣꯏꯔꯦꯡꯒꯩ ꯑꯦꯌꯔꯐꯤꯜꯁꯤ ꯂꯝꯁꯦ ꯑꯦꯀ꯭ꯋꯥꯌꯔ ꯇꯧꯅꯕ, ꯉꯁꯥꯏꯒꯤ ꯂꯝꯁꯦ ꯑꯦꯀ꯭ꯋꯥꯌꯔ ꯇꯧꯅꯕ ꯀꯩꯅꯣꯒꯤ ꯕ꯭ꯔꯤꯇꯤꯁꯀꯤ ꯃꯇꯝꯗ ꯂꯩꯔꯝꯕ ꯀꯩꯅꯣ, ꯀꯩ ꯍꯥꯏꯇꯥꯔꯦ, ꯒꯚꯔꯟꯃꯦꯟ ꯅꯤꯡꯊꯧ ꯃꯇꯝ ꯄꯥꯜꯂꯤꯉꯩ ꯃꯇꯝꯒꯤ ꯒꯚꯔꯟꯃꯦꯟꯅ ꯑꯗꯨꯒꯨꯝꯕ ꯗꯣꯀꯨꯃꯦꯟ ꯀꯌꯥ ꯑꯃ ꯂꯩ꯫ ꯃꯤꯑꯣꯏ ꯈꯔꯅ ꯑꯥꯔꯒ꯭ꯌꯨ ꯇꯧꯏꯀꯣ, ꯑꯩꯈꯣꯏꯗ ꯃꯁꯤꯒꯤ ꯑꯣꯏꯕ ꯉꯁꯥꯏꯒꯤ ꯑꯩꯈꯣꯏꯒꯤ ꯄꯕ꯭ꯂꯤꯛ ꯃꯤꯇꯤꯡ ꯑꯃꯁꯨ, ꯍꯥꯏꯕꯗꯤ ꯀꯟꯚꯦꯟꯁꯟ ꯍꯥꯏꯁꯤꯔꯥ, ꯃꯤꯇꯤꯡ ꯍꯥꯏꯁꯤꯔꯥ, ꯃꯌꯥꯝꯗ ꯑꯦꯋꯦꯌꯔ ꯑꯣꯏꯅꯕ ꯑꯗꯨꯒꯨꯝꯕ ꯄ꯭ꯔꯣꯒꯥꯝ ꯀꯌꯥ ꯑꯃꯁꯨ ꯑꯩꯈꯣꯏ ꯆꯠꯊꯅꯕ ꯍꯥꯏꯅ ꯔꯦꯗꯤꯗ ꯂꯩꯔꯤ꯫ ꯑꯗꯣ ꯃꯁꯤꯒꯤ ꯃꯇꯥꯡꯁꯤꯗ ꯃꯤꯑꯣꯏ ꯈꯔꯅ ꯃꯁꯤ ꯍꯦꯔꯤꯇꯦꯖ ꯁꯥꯏꯠ ꯑꯣꯏꯒꯦ ꯍꯥꯏ ꯇꯥꯔꯗꯤ ꯆꯍꯤ 100 ꯃꯄꯨꯡ ꯐꯥꯕ ꯑꯣꯏꯒꯗꯕꯅꯤ, ꯑꯗꯒꯤ ꯁꯦꯀꯦꯟ ꯋꯥꯔꯜ ꯋꯥꯔꯗꯤ ꯆꯍꯤ 2, ꯆꯍꯤ 100 ꯐꯥꯗ꯭ꯔꯤ, ꯑꯗꯨ ꯇꯧꯗ꯭ꯔꯤꯅ ꯑꯥꯔꯒ꯭ꯌꯨꯃꯦꯟ ꯇꯧꯔꯛꯄꯁꯦ ꯃꯁꯤ ꯌꯥꯝ ꯏꯀꯥꯏꯅꯤꯡꯉꯥꯏꯅꯤ ꯍꯥꯏꯇꯥꯔꯦꯀꯣ꯫ ꯑꯩꯉꯣꯟꯗ ꯇꯧꯔꯛꯄ ꯂꯩ ꯍꯥꯏꯇꯥꯔꯦ ꯁꯤ ꯑꯥꯔꯒ꯭ꯌꯨꯃꯦꯟꯁꯤꯀꯣ꯫ ꯑꯗ ꯑꯩꯈꯣꯏꯅ ꯍꯥꯏꯅꯤꯡꯉꯤꯗꯤ ꯀꯩꯅꯣ ꯍꯥꯏꯀꯥꯟꯗ, ꯋꯥꯔ ꯍꯦꯔꯤꯇꯦꯖ ꯑꯁꯤꯗꯤ ꯉꯔꯥꯡ ꯊꯣꯛꯄ ꯂꯥꯟ ꯑꯣꯏꯒꯦꯔꯥ, ꯅꯍꯥꯟ ꯊꯣꯛꯄ ꯂꯥꯟ ꯑꯣꯏꯒꯦꯔꯥ, ꯃꯗꯨꯒꯤ ꯍꯦꯔꯤꯇꯦꯖ ꯁꯥꯏꯠ ꯄ꯭ꯔꯤꯖꯔꯚ ꯇꯧꯕꯁꯤꯗꯤ ꯒꯚꯔꯟꯃꯦꯟꯒꯤ ꯃꯊꯧꯅꯤ꯫ ꯚꯤꯌꯦꯠꯅꯥꯝꯗ ꯃꯤꯗꯤꯌꯥꯒꯤ ꯃꯤ ꯃꯌꯥꯝ ꯑꯃ ꯌꯥꯝ ꯇꯣꯏꯅ ꯆꯠꯂꯤꯀꯣ꯫ ꯑꯩꯁꯨ ꯚꯤꯌꯦꯠꯅꯥꯝꯗ ꯃꯇꯝ ꯈꯔ ꯂꯩꯔꯨꯏ꯫ ꯚꯤꯌꯦꯠꯅꯥꯝꯗ USꯀ ꯀꯩꯅꯣꯒ ꯚꯤꯌꯦꯠꯅꯥꯝꯒ ꯂꯥꯟ ꯇꯧꯈꯤꯕꯁꯤꯒꯤ ꯄ꯭ꯂꯦꯟꯒꯤ ꯔꯦꯀꯦꯖ ꯃꯌꯥꯝ ꯑꯃ, ꯑꯗꯒꯤ ꯃꯗꯨꯗ ꯁꯤꯖꯤꯟꯅꯔꯝꯕ ꯈꯨꯠꯂꯥꯏ, ꯏꯚꯟ ꯁꯥꯏꯀꯜ ꯐꯥꯎꯗ ꯄ꯭ꯔꯤꯖꯥꯕ ꯇꯧꯔꯒ ꯊꯝꯃꯦ ꯍꯥꯏꯇꯥꯔꯦꯀꯣ꯫ ꯑꯩꯈꯣꯏꯅ ꯄꯥꯝꯖꯔꯤꯁꯤ ꯀꯣꯏꯔꯦꯡꯒꯩ ꯑꯦꯌꯔꯐꯤꯜꯁꯤ ꯑꯩꯈꯣꯏꯒꯤ ꯅꯍꯥ ꯑꯣꯏꯔꯤꯕ ꯏꯟꯈꯠꯂꯛꯏꯕ ꯃꯌꯥꯝꯁꯤꯅ ꯈꯪꯅꯕ ꯑꯗꯨꯒꯨꯝꯕ ꯃꯇꯝꯗꯨꯒꯤ ꯁꯦꯀꯦꯟ ꯋꯥꯔꯜ ꯋꯥꯔꯒꯤ ꯍꯦꯔꯤꯇꯦꯖ ꯁꯥꯏꯠ ꯑꯃ ꯑꯣꯏꯅ ꯊꯝꯅꯤꯡꯕꯒꯤ ꯋꯥꯈꯜꯂꯣꯟꯁꯦ ꯑꯩꯈꯣꯏꯗ ꯂꯩ꯫ ꯑꯗꯨꯒꯤ ꯃꯊꯛꯇꯁꯨ ꯃꯁꯤꯗ ꯅꯍꯥꯟꯋꯥꯏ ꯑꯩꯈꯣꯏꯅ ꯑꯉꯥꯡ ꯑꯣꯏꯔꯤꯉꯩꯗ NCCꯒꯤ ꯀꯔꯤꯒꯤ ꯄꯦꯔꯥꯒ꯭ꯂꯥꯏꯗꯤꯡꯒꯤ ꯀꯔꯤ ꯀꯔꯥ ꯃꯌꯥꯝ ꯑꯃ ꯑꯦꯛꯇꯤꯚꯤꯇꯤ ꯇꯧꯔꯛꯄ ꯂꯩ꯫ ꯃꯁꯤꯒ ꯂꯣꯏꯅꯅ ꯑꯩꯈꯣꯏꯅ ꯁꯤ ꯀꯩꯅꯣꯒꯤ ꯑꯩꯈꯣꯏꯒꯤ ꯑꯦꯛꯁ ꯁꯔꯚꯤꯁꯃꯦꯟꯒꯤ ꯑꯦꯁꯣꯁꯤꯌꯦꯁꯟꯗꯁꯨ, ꯁꯥꯏꯅꯤꯛ ꯕꯣꯔꯗꯇꯁꯨ ꯑꯩꯈꯣꯏꯅ ꯉꯔꯥꯡ ꯅꯍꯥꯟ ꯆꯤꯊꯤ ꯑꯃ, ꯂꯦꯇꯔ ꯑꯃ ꯄꯤꯖꯈ꯭ꯔꯕꯅꯤ꯫ ꯃꯁꯤ ꯑꯦꯛꯁ ꯁꯔꯚꯤꯁꯃꯦꯟꯒꯤ ꯄ꯭ꯔꯁꯤꯗꯦꯟꯁꯤꯡꯅꯁꯨ, ꯑꯦꯛꯁ ꯁꯔꯚꯤꯁꯃꯦꯟ ꯑꯣꯏꯔꯤꯕ ꯃꯌꯥꯝ, ꯑꯥꯔꯃꯤꯒꯤ ꯔꯤꯇꯥꯌꯔꯠ ꯑꯣꯐꯤꯁꯔ, ꯔꯤꯇꯥꯌꯔꯠ ꯖꯋꯥꯟ ꯃꯌꯥꯝꯅꯁꯨ ꯃꯁꯤ ꯀꯟꯁꯔꯟ ꯑꯣꯏꯒꯗꯕꯅꯤ꯫ ꯃꯔꯝꯗꯤ ꯑꯩꯈꯣꯏꯅ ꯍꯥꯏꯔꯤꯁꯤ ꯀꯣꯏꯔꯦꯡꯒꯩ ꯑꯦꯌꯔꯐꯤꯜ ꯄ꯭ꯔꯤꯖꯔꯚ ꯇꯧꯁꯦ ꯍꯥꯏꯕꯁꯦ ꯏꯟꯗꯤꯌꯟ ꯑꯥꯔꯃꯤꯒꯤ ꯍꯤꯁꯇ꯭ꯔꯤ ꯄ꯭ꯔꯤꯖꯔꯚ ꯇꯧꯁꯦ ꯍꯥꯏꯕꯅꯤ꯫ ꯏꯟꯗꯤꯌꯟ ꯑꯥꯔꯃꯤꯒꯤ ꯔꯦꯖꯤꯃꯦꯟ ꯀꯌꯥ ꯑꯃ ꯃꯁꯤꯗ ꯂꯥꯛꯇꯅ, ꯂꯦꯟꯗꯤꯡ ꯇꯧꯗꯅ, ꯃꯁꯤꯗꯒꯤ ꯆꯥꯏꯊꯣꯔꯛꯇꯅ ꯃꯣꯏꯔꯥꯡꯗ, ꯀꯩꯗ, ꯀꯛꯆꯤꯡꯗ, ꯊꯧꯕꯥꯜꯂꯣꯝꯗ ꯑꯁꯤꯗ ꯆꯠꯈꯤꯕꯅꯤ꯫ ꯃꯅꯤꯄꯨꯔꯗ ꯑꯦꯌꯔꯐꯤꯜ ꯑꯍꯨꯝ ꯂꯩꯔꯝꯃꯤ꯫ ꯄꯂꯦꯟꯗ ꯑꯃ ꯂꯩ, ꯀꯛꯆꯤꯡꯗ, ꯄꯂꯦꯟꯗ ꯑꯃ ꯂꯩ, ꯀꯣꯏꯔꯦꯡꯒꯩꯗ ꯑꯃ ꯂꯩꯔꯦ, ꯑꯗꯒꯤ ꯀꯛꯆꯤꯡꯗꯁꯨ ꯑꯃ ꯂꯩꯔꯝꯃꯤ꯫ ꯀꯛꯆꯤꯡ ꯍꯥꯏꯁꯦ ꯄꯂꯦꯟꯒꯤꯁꯤꯅꯤꯀꯣ꯫ ꯑꯗꯨꯒ ꯑꯁꯤꯒꯤ ꯀꯩꯅꯣꯗ ꯑꯩꯈꯣꯏꯒꯤ ꯂꯩꯃꯈꯣꯡꯗꯁꯨ ꯑꯃ ꯂꯩꯔꯤ꯫ ꯁꯤꯒꯤ ꯃꯇꯝꯁꯤꯒꯤ ꯂꯩꯔꯝꯕ ꯍꯤꯁꯇ꯭ꯔꯤꯁꯤ ꯀꯛꯆꯤꯡꯒꯤꯗꯤ ꯕꯤꯜꯗꯤꯡ ꯀꯟꯁꯇ꯭ꯔꯛꯁꯟ ꯇꯧꯁꯟꯗꯅ ꯍꯧꯖꯤꯛ ꯍꯤꯁꯇꯣꯔꯤꯀꯦꯜ ꯑꯣꯏꯕ ꯏꯚꯤꯗꯦꯟꯁ ꯑꯝꯇ ꯂꯩꯇ꯭ꯔꯦ꯫ ꯍꯧꯖꯤꯛ ꯍꯧꯖꯤꯛ ꯂꯦꯝꯍꯧꯔꯤꯁꯤ ꯀꯣꯏꯔꯦꯡꯒꯩꯒꯤꯁꯤꯅꯤ꯫ ꯁꯤꯗꯩꯗ ꯑꯩꯈꯣꯏꯒꯤ ꯀꯩꯅꯣꯅ, ꯔꯥꯖ꯭ꯌ ꯁꯥꯏꯅꯤꯛ ꯕꯣꯔꯗꯅ ꯇꯧꯔꯒ ꯃꯁꯤꯒꯤꯁꯤꯗ ꯑꯩꯈꯣꯏꯒꯤ ꯀꯩꯅꯣꯒꯤ ꯑꯦꯛꯁ ꯁꯔꯚꯤꯁꯃꯦꯟ ꯃꯌꯥꯝꯒꯤ ꯃꯦꯗꯤꯀꯦꯜ ꯁꯦꯟꯇꯔ ꯑꯣꯏꯅꯕ ꯍꯣꯁꯄꯤꯇꯥꯜ ꯑꯃ ꯁꯥꯅꯤ ꯍꯥꯏꯕꯁꯦ ꯑꯩꯈꯣꯏ ꯌꯥꯝ ꯊꯥꯒꯠꯂꯤ꯫ ꯑꯦꯛꯁ ꯁꯔꯚꯤꯁꯃꯦꯟ ꯃꯌꯥꯝꯕꯨ ꯑꯩꯈꯣꯏ ꯕꯦꯕꯥꯔ ꯌꯥꯝ ꯇꯧꯖꯩ꯫ ꯇꯧꯕꯇꯕꯨ ꯑꯦꯛꯁ ꯁꯔꯚꯤꯁꯃꯦꯟꯒꯤ ꯏꯟꯇꯔꯦꯁꯇꯅꯤ ꯑꯩꯈꯣꯏꯅ ꯃꯁꯤꯒꯤ ꯖꯒꯥꯁꯤꯒꯤ ꯔꯦꯖꯤꯃꯦꯟꯇꯦꯜ ꯍꯤꯁꯇ꯭ꯔꯤ ꯃꯌꯥꯝꯗꯣ, ꯃꯗꯨꯒꯤ ꯃꯨꯚꯃꯦꯟꯒꯤ ꯍꯤꯁꯇ꯭ꯔꯤ ꯃꯌꯥꯝꯗꯣ ꯄ꯭ꯔꯤꯖꯔꯚ ꯇꯧꯁꯦꯅ ꯍꯥꯏꯔꯤꯁꯦꯀꯣ꯫ ꯃꯁꯤꯗ ꯃꯈꯣꯏꯅꯁꯨ ꯁꯞꯄꯣꯔꯠ ꯇꯧꯐꯝ ꯊꯣꯛꯏꯅ ꯑꯩ ꯁꯨꯃꯥꯏꯅ ꯊꯝꯖꯒꯦ꯫ ꯑꯗꯨꯒ ꯃꯁꯤꯒꯤ ꯃꯇꯥꯡꯁꯤꯗ ꯑꯩꯈꯣꯏꯅ ꯇꯧꯕ ꯌꯥꯕ ꯊꯕꯛꯈꯩ ꯂꯣꯏ ꯇꯧꯒꯅꯤ꯫ ꯃꯁꯤ ꯀꯣꯏꯔꯦꯡꯒꯩ ꯑꯦꯌꯔꯐꯤꯜꯁꯦ ꯂꯧꯁꯤꯟꯕ ꯍꯥꯏꯕꯗꯤ ꯄ꯭ꯔꯤꯖꯔꯚ ꯇꯧꯕ ꯌꯥꯅꯕ ꯑꯗꯨꯒꯨꯝꯕ ꯊ꯭ꯔꯨ ꯀꯣꯔꯠ, ꯊ꯭ꯔꯨ ꯀꯩ ꯍꯥꯏꯇꯥꯔꯦꯀꯣ, Defence Ministry, through Prime Minister, PMOꯗ ꯑꯩꯈꯣꯏ ꯉꯔꯥꯡ ꯅꯍꯥꯟꯗ ꯆꯤꯊꯤ ꯑꯃ ꯊꯥꯈꯤꯕ ꯑꯃꯁꯨ ꯂꯩ꯫ ꯑꯗꯨꯅ ꯔꯦꯁꯄꯣꯟꯁ ꯃꯌꯥꯝꯗꯣ ꯉꯥꯏꯔꯒ ꯃꯇꯝꯒꯤ ꯃꯇꯨꯡ ꯏꯟꯅ ꯑꯩꯈꯣꯏꯅ ꯇꯧꯕ ꯌꯥꯕ ꯑꯦꯖꯤꯇꯦꯁꯟꯕꯨ ꯑꯣꯏꯔꯦ, ꯅꯠꯇ꯭ꯔꯒ ꯂꯤꯒꯦꯜ ꯑꯦꯡꯒꯜꯕꯨ ꯑꯣꯏꯔꯦ, ꯑꯩꯈꯣꯏ ꯂꯣꯏ ꯇꯧꯒꯅꯦꯅ ꯁꯨꯃꯥꯏꯅ ꯊꯝꯖꯒꯦ꯫